ꯊꯥꯏꯅ ꯃꯃꯥꯡꯉꯩꯗ ꯎꯆꯦꯛ ꯃꯇꯩ ꯃꯅꯥꯎ ꯑꯅꯤꯈꯛ ꯂꯩꯔꯝꯃꯤ꯫ ꯃꯕꯥꯅꯤ ꯑꯗꯨꯛꯀꯤ ꯃꯇꯤꯛ ꯅꯨꯡꯁꯤꯅ ꯂꯩꯃꯤꯟꯅꯔꯝꯃꯤ꯫ ꯅꯣꯡꯃꯗꯤ ꯎꯆꯦꯛ ꯅꯨꯄꯥꯗꯨꯅ ꯑꯁꯨꯝꯅ ꯍꯥꯏꯔꯛꯏ, "ꯎꯆꯦꯛ ꯃꯃꯥ, ꯅꯣꯡꯖꯨꯊꯥꯁꯨ ꯌꯧꯔꯛꯇꯣꯔꯦ, ꯑꯗꯨꯅ ꯏꯕꯥꯅꯤ ꯆꯤꯟꯖꯥꯛ ꯊꯤꯕ ꯈꯔ ꯆꯠꯂꯨꯁꯤ꯫" ꯑꯗꯨꯗꯒꯤ ꯃꯈꯣꯏ ꯑꯅꯤ ꯃꯆꯤꯟꯖꯥꯛ ꯊꯤꯕ ꯄꯥꯏꯔꯛꯂꯝꯃꯤ꯫ ꯃꯈꯣꯏ ꯑꯅꯤꯅ ꯁꯨꯝ ꯄꯥꯏꯔꯛꯄꯗ ꯎꯆꯦꯛ ꯎꯃꯥꯏꯕꯤ ꯑꯃ ꯁꯥꯗꯥꯟꯕꯒꯤ ꯂꯥꯡꯗꯨꯅ ꯊꯨꯗꯨꯅ ꯂꯩꯔꯝꯃꯤ꯫ ꯑꯗꯨꯒ ꯎꯆꯦꯛ ꯎꯃꯥꯏꯕꯤꯅ ꯑꯁꯨꯝꯅ ꯍꯥꯏꯔꯛꯏ, "ꯃꯔꯨꯞ ꯑꯅꯤ, ꯑꯩꯕꯨ ꯑꯃꯨꯛꯇ ꯀꯟꯕꯤꯌꯨ꯫ ꯑꯩ ꯁꯥꯗꯥꯟꯕꯒꯤ ꯂꯥꯡꯗ ꯊꯨꯔꯦ꯫ ꯑꯩ ꯁꯣꯏꯗꯅ ꯁꯤꯕ ꯇꯥꯔꯦ꯫ ꯑꯃꯨꯛꯇ ꯑꯩꯕꯨ ꯀꯟꯕꯤꯌꯨ꯫" ꯑꯗꯨꯗꯒꯤ ꯎꯆꯦꯛ ꯑꯅꯤꯗꯨꯅ ꯑꯁꯨꯝꯅ ꯍꯥꯏꯔꯛꯏ, "ꯑꯩꯈꯣꯏ ꯑꯅꯤꯅ ꯅꯪꯕꯨ ꯀꯟꯕ ꯉꯝꯂꯣꯏꯌꯦ꯫ ꯅꯍꯥꯛꯇꯤ ꯖꯤꯕ ꯄꯥꯟꯕ ꯆꯥꯕꯅꯤ꯫ ꯅꯍꯥꯛꯅ ꯑꯩꯈꯣꯏ ꯑꯅꯤꯕꯨ ꯁꯣꯏꯗꯅ ꯆꯥꯊꯣꯛꯈꯤꯒꯅꯤ꯫ ꯑꯗꯨꯅ ꯑꯩꯈꯣꯏꯅ ꯅꯪꯕꯨ ꯀꯟꯕ ꯉꯝꯂꯣꯏꯌꯦ꯫ ꯑꯩ ꯅꯣꯏꯕꯨ ꯆꯥꯔꯣꯏꯌꯦ꯫ ꯑꯩꯒꯤ ꯄꯨꯟꯁꯤ ꯍꯤꯡꯂꯒ ꯂꯣꯏꯔꯦ꯫ ꯑꯃꯨꯛꯇꯗꯤ ꯅꯕꯥꯅꯤꯅ ꯑꯩꯕꯨ ꯑꯃꯨꯛꯇꯗꯤ ꯀꯟꯕꯤꯌꯨ." ꯑꯗꯨꯗꯒꯤ ꯎꯆꯦꯛ ꯃꯇꯩ ꯃꯅꯥꯎ ꯑꯅꯤꯗꯨꯅ ꯎꯆꯦꯛ ꯎꯃꯥꯏꯕꯤꯕꯨ ꯁꯥꯗꯥꯟꯕꯒꯤ ꯂꯥꯡꯗꯒꯤ ꯊꯥꯗꯣꯛꯄꯤꯔꯝꯃꯤ꯫ ꯑꯗꯨꯒ ꯎꯆꯦꯛ ꯎꯃꯥꯏꯕꯤꯅ ꯑꯁꯨꯝꯅ ꯍꯥꯏꯔꯛꯏ, "ꯅꯈꯣꯏ ꯑꯅꯤꯅ ꯑꯩꯕꯨ ꯀꯟꯕꯤꯕ ꯑꯁꯨꯛꯀꯤ ꯃꯇꯤꯛ ꯊꯥꯒꯠꯆꯔꯤ꯫ ꯅꯈꯣꯏ ꯑꯅꯤꯒꯤ ꯇꯧꯕꯤꯃꯜ ꯑꯩꯍꯥꯛꯅ ꯄꯨꯟꯁꯤꯒꯤ ꯀꯥꯎꯖꯔꯣꯏ꯫ ꯑꯩꯈꯣꯏ ꯑꯍꯨꯝ ꯉꯁꯤꯗꯒꯤ ꯃꯔꯨꯞ ꯑꯣꯏꯔꯕꯅꯤ꯫ ꯅꯈꯣꯏ ꯑꯅꯤꯅ ꯑꯋꯥꯕ ꯇꯥꯔꯀꯥꯟꯗ ꯎꯆꯦꯛ ꯎꯃꯥꯏꯕꯤ ꯂꯩ ꯍꯥꯏꯕ ꯅꯤꯡꯁꯤꯡꯂꯛꯎꯀꯣ." ꯑꯁꯤ ꯍꯥꯏꯔꯝꯂꯒ ꯎꯆꯦꯛ ꯎꯃꯥꯏꯕꯤ ꯑꯗꯨ ꯄꯥꯏꯈꯤꯔꯝꯃꯤ꯫ ꯀꯨꯝꯖꯥ ꯑꯃ ꯍꯧꯈꯔꯦ꯫ ꯎꯆꯦꯛ ꯃꯇꯩ ꯃꯅꯥꯎ ꯑꯅꯤꯒꯤꯁꯨ ꯃꯔꯨꯝ ꯀꯣꯛꯆꯔꯦ꯫ ꯎꯆꯦꯛ ꯃꯄꯥꯗꯨꯅ ꯑꯁꯨꯝꯅ ꯍꯥꯏꯔꯛꯏ, "ꯎꯆꯦꯛ ꯃꯃꯥ, ꯅꯍꯥꯛ ꯑꯉꯥꯡꯁꯤꯡ ꯁꯪꯂꯒ ꯌꯨꯝꯗꯒꯤ ꯆꯠꯊꯣꯛꯀꯅꯨ, ꯂꯦꯡꯗꯅ ꯂꯩꯔꯝꯃꯨ꯫ ꯑꯩ ꯆꯤꯟꯖꯥꯛ ꯊꯤꯔꯒ ꯌꯥꯝ ꯊꯨꯅ ꯍꯜꯂꯛꯀꯦ." ꯍꯥꯏꯔꯝꯂꯒ ꯎꯆꯦꯛ ꯅꯨꯄꯥ ꯑꯗꯨꯁꯨ ꯄꯥꯏꯈꯤꯔꯝꯃꯤ꯫ ꯎꯆꯦꯛ ꯃꯃꯥ ꯑꯗꯨ ꯅꯨꯡꯁꯥꯒ ꯁꯥꯕꯒ ꯀꯨꯏꯅ ꯂꯩꯕ ꯋꯥꯔꯛꯄꯗꯒꯤ ꯑꯅꯛꯄꯗ ꯂꯩꯕ ꯇꯨꯔꯦꯜꯗ ꯏꯁꯤꯡ ꯊꯛꯂꯨꯒꯦ ꯍꯥꯏꯗꯨꯅ ꯄꯥꯏꯈꯤꯔꯝꯃꯤ꯫ ꯃꯍꯥꯛꯅ ꯇꯨꯔꯦꯜꯗꯒꯤ ꯏꯁꯤꯡ ꯊꯛꯂꯤꯉꯩꯗ ꯁꯣꯝꯗꯗꯤ ꯃꯇꯝ ꯀꯨꯏꯅ ꯂꯩꯔꯛꯂꯕ ꯂꯤꯟ ꯑꯃꯈꯛꯅ ꯎꯆꯦꯛ ꯃꯔꯨꯝ ꯑꯃ ꯆꯥꯊꯣꯛꯂꯝꯃꯤ꯫ ꯂꯤꯟ ꯑꯗꯨꯅ ꯃꯔꯨꯝ ꯑꯃ ꯆꯥꯔꯤꯉꯩꯗ ꯎꯆꯦꯛ ꯃꯃꯥ ꯂꯥꯛꯄꯗꯒꯤ ꯂꯤꯟ ꯑꯗꯨ ꯆꯦꯟꯈꯤꯔꯝꯃꯤ꯫ "ꯏꯆꯥ ꯑꯃ ꯂꯩꯔꯝꯗꯔꯦ" ꯍꯥꯏꯗꯨꯅ ꯎꯆꯦꯛ ꯃꯃꯥꯗꯨꯅ ꯍꯤ ꯀꯛꯂꯝꯃꯤ꯫ ꯇꯥꯟꯖꯥꯗꯨꯗ ꯃꯥꯒꯤ ꯅꯨꯄꯥꯗꯨꯁꯨ ꯂꯥꯛꯂꯝꯃꯤ꯫ "ꯀꯔꯤꯒꯤꯅꯣ ꯅꯪꯅ ꯑꯗꯨꯛ ꯍꯧꯅ ꯀꯛꯂꯤꯕꯗꯤ? ꯀꯔꯤ ꯇꯧꯕ ꯌꯥꯎꯔꯒꯦ?" "ꯑꯩꯒꯤ ꯏꯆꯥ ꯑꯗꯨ ꯑꯩꯈꯣꯏꯒꯤ ꯅꯥꯀꯟꯗ ꯂꯩꯕ ꯂꯤꯟꯗꯨꯅ ꯆꯥꯊꯣꯛꯈ꯭ꯔꯦ꯫ ꯑꯩꯍꯥꯛ ꯌꯥꯝ ꯁꯥꯎꯅꯤꯡꯏ, ꯃꯍꯥꯛꯅ ꯑꯩꯒꯤ ꯏꯆꯥꯗꯨ ꯆꯥꯈꯤꯕꯗꯨ꯫" ꯑꯁꯨꯝꯅ ꯍꯥꯏꯔꯒ ꯃꯍꯥꯛꯀꯤ ꯅꯨꯄꯥꯗꯨ ꯇꯝꯂꯝꯃꯤ꯫ ꯃꯈꯣꯏ ꯑꯅꯤ ꯑꯁꯨꯛꯀꯤ ꯃꯇꯤꯛ ꯁꯥꯎꯔꯝꯃꯤ꯫ ꯃꯈꯣꯏꯅ ꯈꯜꯂꯤ, ꯃꯈꯣꯏꯒꯤ ꯃꯔꯨꯞ ꯎꯆꯦꯛ ꯎꯃꯥꯏꯕꯤꯗ ꯄꯥꯎ ꯑꯁꯤ ꯇꯝꯗꯨꯅ ꯂꯤꯟ ꯑꯗꯨ ꯂꯃꯟ ꯈꯨꯝꯒꯦ ꯍꯥꯏꯅ ꯈꯜꯂꯝꯃꯤ꯫ ꯃꯊꯪꯒꯤ ꯅꯨꯃꯤꯠꯇ ꯎꯆꯦꯛ ꯅꯨꯄꯥ ꯑꯗꯨ ꯎꯆꯦꯛ ꯎꯃꯥꯏꯕꯤ ꯊꯤꯕ ꯄꯥꯏꯈꯤꯔꯝꯃꯤ꯫ ꯎꯆꯦꯛ ꯅꯨꯄꯥ ꯑꯗꯨꯅ ꯎꯃꯥꯏꯕꯤ ꯑꯗꯨ ꯅꯣꯡꯊꯛꯇ ꯄꯥꯏꯕ ꯎꯔꯝꯃꯤ꯫ "ꯃꯔꯨꯞ ꯎꯆꯦꯛ ꯎꯃꯥꯏꯕꯤ" ꯍꯥꯏꯗꯨꯅ ꯀꯧꯔꯒ ꯃꯍꯥꯛꯅ ꯃꯍꯥꯛꯀꯤ ꯋꯥꯔꯤ ꯄꯨꯝꯕ ꯇꯝꯂꯝꯃꯤ꯫ ꯑꯗꯨꯗꯒꯤ ꯃꯈꯣꯏ ꯑꯅꯤ ꯎꯆꯦꯛ ꯅꯨꯄꯥ ꯑꯗꯨꯒꯤ ꯃꯌꯨꯝꯗ ꯂꯥꯛꯂꯝꯃꯤ꯫ ꯑꯗꯨꯗꯒꯤ ꯃꯈꯣꯏꯅ ꯃꯀꯣꯟꯗ ꯀꯅꯥꯝꯇ ꯂꯩꯇꯕ ꯁꯥꯗꯨꯅ ꯂꯨꯝꯗꯨꯅ ꯂꯩꯔꯝꯃꯤ꯫ ꯇꯥꯟꯖꯥ ꯑꯗꯨꯗ ꯂꯤꯟ ꯑꯗꯨꯅ ꯃꯀꯣꯟꯁꯤꯗ ꯀꯅꯥꯝꯇ ꯂꯩꯇꯦ ꯍꯥꯏꯗꯨꯅ ꯇꯨꯃꯤꯟꯅ ꯊꯣꯛꯂꯛꯂꯝꯃꯤ꯫ ꯊꯣꯛꯂꯛꯑꯒ ꯎꯆꯦꯛ ꯃꯔꯨꯝ ꯑꯗꯨ ꯆꯥꯒꯦ ꯇꯧꯔꯤꯉꯩꯗ ꯎꯃꯥꯏꯕꯤ ꯑꯗꯨꯅ ꯄꯥꯏꯁꯤꯜꯂꯛꯂꯒ ꯐꯥꯔꯒ "ꯏꯇꯥꯎ, ꯑꯩꯗꯤ ꯆꯠꯂꯦꯀꯣ" ꯍꯥꯏꯔꯒ ꯂꯤꯟ ꯑꯗꯨ ꯄꯨꯔꯒ ꯆꯠꯈꯤꯔꯝꯃꯤ꯫ ꯎꯆꯦꯛ ꯃꯇꯩ ꯃꯅꯥꯎ ꯑꯅꯤ ꯑꯗꯨ ꯅꯨꯡꯉꯥꯏꯅ ꯄꯥꯟꯈꯤꯔꯝꯃꯤ꯫ ꯃꯌꯥꯝ, ꯑꯍꯥꯟꯕ ꯋꯥꯔꯤꯅꯤ, ꯄꯥꯕ ꯀꯌꯥ ꯍꯩꯖꯗꯦ꯫ ꯑꯁꯣꯏꯕ ꯌꯥꯎꯔꯒꯁꯨ ꯃꯌꯥꯝꯅ ꯉꯥꯛꯄꯤꯌꯨ꯫